Good morning. ꯉꯁꯤ ꯂꯩꯕꯥꯛꯄꯣꯛꯄ ꯅꯨꯃꯤꯠꯀꯤ ꯀꯥꯔꯠ ꯃꯦꯁꯦꯖ ꯌꯦꯡꯃꯤꯟꯅꯔꯁꯦ ꯃꯌꯥꯝ꯫ ꯑꯗꯣ ꯂꯩꯕꯥꯛꯄꯣꯛꯄꯁꯦ ꯑꯩꯈꯣꯏ ꯀꯂꯔꯁꯦ ꯔꯦꯗ ꯁꯤꯖꯤꯟꯅꯕꯤꯔꯣꯀꯣ, ꯑꯗꯨꯒ ꯀꯩꯅꯣꯁꯤꯅ, ꯅꯝꯕꯔꯁꯤꯅ 69, 69 ꯀꯩꯅꯣ ꯇꯧꯕꯤꯕ ꯌꯥꯏꯀꯣ, ꯍꯥꯏꯗꯤ ꯑꯦꯟꯖꯦꯜ ꯅꯝꯕꯔꯁꯦ ꯏꯕꯤꯕ ꯌꯥꯏ꯫ ꯑꯗꯨꯒ ꯑꯍꯥꯟꯕꯗ ꯑꯩꯈꯣꯏ ꯀꯥꯔꯠ ꯃꯦꯁꯦꯖ ꯌꯦꯡꯃꯤꯟꯅꯔꯁꯦ, ꯑꯗꯨꯒ ꯑꯩ ꯇꯥꯏꯃꯤꯡꯁꯨ ꯍꯥꯏꯖꯔꯛꯑꯒꯦꯀꯣ꯫ ꯑꯗꯨꯒ ꯑꯃꯅ ꯔꯤꯆꯨꯋꯦꯜꯒꯤ ꯑꯣꯏꯅ ꯉꯁꯤ ꯇꯧꯕꯤꯔꯛꯑꯣ, ꯂꯥꯁ ꯑꯣꯏꯅ, ꯍꯥꯏꯗꯤ ꯍꯌꯦꯡꯗꯒꯤꯗꯤ ꯀꯩꯅꯣ ꯇꯧꯕ, ꯑꯩ ꯁꯨꯝ ꯀꯩꯅꯣ ꯃꯌꯥꯝꯗꯣ ꯄꯤꯕ ꯂꯣꯏꯅ ꯍꯧꯔꯅꯦꯕ꯫ ꯑꯗꯨꯅ ꯌꯥꯎꯒꯗꯕ ꯂꯩꯔꯒꯗꯤ ꯏꯟꯁꯇꯥꯒ꯭ꯔꯥꯝꯗ ꯅꯝꯕꯔ ꯌꯥꯎꯕꯅꯦ, ꯑꯗꯨꯗ ꯀꯣꯟꯇꯦꯛ ꯇꯧꯔꯒ ꯔꯦꯖꯤꯁꯇ꯭ꯔꯦꯁꯟ ꯇꯧꯕꯤꯔꯛꯑꯣ꯫ ꯍꯥꯏꯗꯤ ꯗꯤꯋꯥꯂꯤꯒꯤ ꯀꯩꯒꯤ ꯀꯩꯅꯣꯒꯤ ꯃꯇꯥꯡꯒꯤꯗ, ꯍꯥꯏꯗꯤ ꯔꯤꯆꯨꯋꯦꯜ ꯍꯥꯏꯔꯒꯗꯤ ꯂꯥꯏ ꯈꯣꯏꯔꯝꯕꯒꯤꯅꯤꯀꯣ, ꯍꯥꯏꯗꯤ ꯀ꯭ꯂꯥꯁꯦꯁ ꯑꯣꯏꯅ ꯑꯣꯟꯂꯥꯏꯟ ꯀꯔꯤ ꯀꯔꯥ ꯇꯧꯕꯗꯨꯗꯤ ꯀꯟꯚꯤꯅꯤꯌꯟ ꯑꯝꯇ ꯑꯣꯏꯅꯗ꯭ꯔꯦ꯫ ꯑꯗꯨꯗꯨꯅ ꯀꯩꯅꯣ ꯑꯣꯏꯅ ꯇꯧꯔꯒꯅꯦ, ꯒ꯭ꯔꯨꯞꯇ ꯑꯣꯏꯅ ꯂꯣꯏꯅꯃꯛ ꯁꯤꯌꯔ ꯂꯥꯛꯑꯅꯦꯕ ꯑꯗꯨꯒꯤ ꯄꯣꯠꯇꯨꯃꯗꯤ꯫ ꯍꯥꯏꯗꯤ ꯑꯩꯅ ꯑꯍꯥꯟꯕꯗ ꯑꯣꯟꯂꯥꯏꯟ ꯀ꯭ꯂꯥꯁꯦꯁ ꯄꯨꯡ ꯀꯩꯅꯣ, ꯍꯥꯏꯐꯦꯠꯇꯪ ꯅꯨꯡꯇꯤꯒꯤ ꯀꯅꯦꯛ ꯇꯧꯒꯦ ꯇꯧꯔꯝꯕꯅꯦꯕ꯫ ꯑꯗ ꯊꯕꯛ ꯇꯧꯕ ꯃꯌꯥꯝ ꯑꯃ ꯌꯥꯎꯅꯕꯅꯤꯅ, ꯍꯥꯏꯗꯤ ꯑꯗꯨꯗꯨꯃꯗꯤ ꯈꯤꯇꯪ ꯐꯔꯛ ꯇꯥꯔꯦ꯫ ꯑꯗꯨꯗꯨꯅ ꯇꯥꯏꯃꯤꯡ ꯐꯤꯛꯁ ꯂꯩꯇ꯭ꯔꯦꯕ ꯀꯩꯁꯨ, ꯍꯥꯏꯗꯤ ꯇꯥꯏꯃꯤꯡꯁꯦ ꯈꯤꯇꯪ ꯑꯩꯈꯣꯏꯅ ꯑꯗꯨꯝ ꯑꯦꯗꯖꯁ ꯇꯧꯕ ꯑꯗꯨꯝ ꯌꯥꯔꯛꯑꯅꯦꯕ ꯑꯗꯨꯝ꯫ ꯑꯗꯨꯗꯨꯅ ꯑꯗꯨ ꯌꯥꯎꯒꯗꯕ ꯈꯣꯠꯀꯗꯕ ꯂꯩꯔꯒꯗꯤ ꯉꯁꯤꯒꯤ ꯅꯨꯃꯤꯠꯇ ꯑꯣꯏꯅ ꯑꯩꯉꯣꯟꯗ ꯀꯣꯟꯇꯦꯛ ꯇꯧꯕꯤꯔꯛꯑꯣꯀꯣ ꯑꯗꯨꯗꯨꯃ꯫ ꯑꯗꯨꯒ ꯑꯃꯅ ꯀꯩꯅꯣꯀꯣ, ꯐ꯭ꯔꯥꯏꯗꯦꯁꯦ ꯀꯩꯅꯣ ꯑꯣꯏꯌꯦꯀꯣ, ꯑꯩ ꯅꯍꯥꯟ ꯍꯥꯏꯕꯗꯣ ꯙꯟꯇꯦꯔꯁ ꯑꯣꯏꯕꯁꯦ, ꯁꯤ ꯅꯨꯃꯤꯠꯇꯁꯨ ꯍꯥꯏꯗꯤ ꯑꯩꯈꯣꯏꯅ ꯃꯃꯥꯡꯗ ꯅꯍꯥꯟ ꯀ꯭ꯋꯥꯛ ꯖꯇ꯭ꯔꯥꯗ ꯂꯦꯞꯄ ꯑꯗꯨꯃꯥꯏꯅ, ꯍꯥꯏꯗꯤ ꯁꯤꯗꯁꯨ ꯌꯥꯝꯅ ꯐꯩꯌꯦꯕ꯫ ꯁꯤꯗꯗꯤ ꯍꯧꯕ ꯑꯣꯏꯅ ꯑꯣꯏꯔꯕꯅꯦꯕ ꯄꯨꯔꯥ ꯑꯃꯔꯣꯝꯗ, ꯍꯥꯏꯗꯤ ꯅ꯭ꯌꯨ ꯕꯤꯒꯤꯅꯤꯡ ꯑꯣꯏꯅ ꯑꯣꯏꯕꯗꯣ, ꯍꯟꯗꯛꯀꯤ ꯂꯥꯛꯀꯗꯧꯔꯤꯕ ꯈꯣꯠꯀꯗꯧꯔꯤꯕ ꯁꯤꯗꯁꯨ ꯄꯣꯠ ꯑꯔꯪꯕ ꯂꯦꯞꯄꯁꯦꯀꯣ ꯐꯩꯀꯣ꯫ ꯑꯗꯨꯗꯨꯅ ꯄꯣꯠ ꯑꯔꯪꯕ ꯂꯦꯞꯄꯅ ꯍꯥꯏꯔꯒꯗꯤ ꯑꯩꯈꯣꯏꯒꯤ, ꯑꯩꯅ ꯍꯥꯏꯗꯤ ꯀꯣꯟ ꯑꯔꯪꯕ ꯑꯣꯏꯔꯁꯨ ꯀꯩꯝ ꯀꯥꯏꯗꯦꯀꯣ꯫ ꯀꯣꯟ ꯑꯔꯪꯕꯒꯨꯝꯕ ꯑꯣꯏ, ꯈꯨꯖꯥꯏ ꯃꯆꯥ ꯑꯃꯗꯤ ꯁꯣꯏꯗꯅ ꯂꯩꯕꯤꯌꯣ ꯃꯌꯥꯝꯀꯣ꯫ ꯍꯥꯏꯗꯤ ꯈꯨꯖꯥꯏ ꯃꯆꯥꯗꯨꯗ ꯑꯩ ꯍꯥꯏꯐꯦꯠꯇꯪ ꯁꯤꯌꯔ ꯇꯧꯔꯛꯀꯦꯀꯣ꯫ ꯍꯥꯏꯗꯤ ꯈꯨꯖꯥꯏ ꯑꯄꯤꯛꯄ ꯁꯨꯒꯨꯝꯕ ꯃꯆꯥ ꯑꯣꯏꯔꯁꯨ ꯌꯥꯏꯀꯣ꯫ ꯍꯥꯏꯗꯤ ꯁꯤꯒꯤ ꯁꯥꯏꯖꯁꯤꯗ ꯌꯥꯝ ꯆꯥꯎꯕ ꯅꯠꯇꯕꯤꯗ ꯃꯆꯥ ꯑꯃꯈꯛꯇꯪ ꯂꯨꯄꯥ 50ꯃꯨꯛꯇꯪꯒ ꯄꯤꯕ ꯁ꯭ꯇꯤꯜ ꯑꯣꯏꯒꯦꯔꯥ ꯀꯩꯅꯣ ꯑꯣꯏꯒꯦꯔꯥꯀꯣ, ꯑꯩꯈꯣꯏꯒꯤ ꯀꯔꯤ ꯀꯣꯄꯔ ꯑꯣꯏꯒꯦꯔꯥꯀꯣ, ꯑꯗꯨꯃꯥꯏꯅ ꯇꯧꯔꯒ ꯍꯥꯏꯗꯤ ꯑꯄꯤꯛꯄ ꯃꯆꯥ ꯑꯃꯈꯛꯇꯪ ꯂꯩꯌꯣ ꯁꯨꯃꯥꯏꯅꯀꯣ꯫ ꯑꯗꯨꯒ ꯑꯩ ꯀꯩꯅꯣ ꯅꯨꯃꯤꯠꯇ, ꯍꯥꯏꯗꯤ ꯏꯔꯥꯏ ꯅꯨꯃꯤꯠꯀꯤ ꯇꯧꯒꯗꯕꯗꯨꯗ ꯑꯩ ꯍꯥꯏꯐꯦꯠꯇꯪ ꯅꯣꯡꯃ ꯅꯤꯅꯤ, ꯅꯣꯡꯃ ꯋꯥꯠꯂꯤꯉꯩꯗ ꯑꯗꯨꯃꯥꯏꯅ ꯇꯧꯔ ꯍꯥꯏꯔꯛꯀꯦ꯫ ꯑꯗꯨꯅ ꯍꯥꯏꯗꯤ ꯀꯣꯄꯔꯒꯤ ꯈꯨꯖꯥꯏ ꯃꯆꯥꯒꯨꯝꯕ ꯑꯃ ꯂꯩꯕꯤꯌꯣ꯫ ꯑꯩꯈꯣꯏꯒꯤ ꯐ꯭ꯔꯥꯏꯗꯦꯒꯤ ꯙꯟꯇꯦꯔꯁꯀꯤꯗ ꯍꯥꯏꯗꯤ ꯀꯃꯥꯏꯅ ꯀꯩꯀꯩ ꯀꯠꯄ ꯌꯥꯒꯗꯒꯦ ꯍꯥꯏꯕꯗꯣꯀꯣ, ꯑꯗꯨꯗꯨꯃꯁꯨ ꯂꯩꯔꯦꯀꯣ꯫ ꯑꯗꯨꯒ ꯍꯧꯖꯤꯛꯀꯤ ꯑꯩꯅ ꯍꯥꯏꯁꯦ ꯑꯔꯪꯕ ꯀꯩꯀꯥ ꯂꯦꯞꯄ ꯈꯣꯠꯄ ꯍꯥꯏꯗꯤ ꯅꯍꯥꯟ ꯄꯥꯏꯔꯦꯠꯀꯨꯝꯕ ꯁꯨꯝ ꯂꯧꯅꯩꯅꯀꯣ, ꯑꯗꯨ ꯁꯤꯗꯁꯨ ꯑꯗꯨꯝ ꯄꯥꯏꯔꯦꯠꯀꯨꯝꯕ ꯂꯧꯕ ꯌꯥꯏ꯫ ꯑꯗꯣ ꯈꯤꯇꯪ ꯋꯥꯠꯂꯤꯉꯩꯗ ꯑꯣꯏꯅ ꯍꯥꯏꯕꯤꯔꯛꯑꯣ, ꯍꯥꯏꯗꯤ ꯀꯩꯅꯣꯒꯨꯝꯕ ꯇꯧꯒꯗꯕ ꯂꯩꯔꯒꯗꯤ, ꯗꯤꯂꯤꯕꯔꯤꯒꯨꯝꯕ ꯂꯩꯔꯒꯗꯤꯀꯣ, ꯍꯥꯏꯗꯤ ꯅꯣꯡꯃ ꯅꯤꯅꯤ ꯍꯌꯦꯡꯒꯨꯝꯕꯒꯤ ꯃꯅꯨꯡꯗꯀꯣ, ꯍꯥꯏꯗꯤ ꯅꯍꯥꯟ ꯈꯨꯗꯛꯇ ꯍꯥꯏꯔꯛꯄꯗ ꯍꯥꯏꯗꯤ ꯀꯩꯅꯣ ꯇꯧꯅ, ꯍꯥꯏꯗꯤ ꯗꯤꯂꯤꯕꯔꯤ ꯅꯪꯅꯗꯕ ꯌꯥꯎꯈꯤꯅꯀꯣ, ꯈꯤꯇꯪ ꯑꯦꯗꯚꯥꯟꯁ ꯑꯣꯏꯅ ꯍꯥꯏꯕꯤꯔꯛꯑꯣ ꯑꯗꯨꯒꯤ ꯄꯣꯠꯇꯨꯃꯀꯣ꯫ ꯑꯗꯣ ꯑꯍꯥꯟꯕꯗ ꯑꯩ ꯀꯥꯔꯠ ꯃꯦꯁꯦꯖ ꯌꯦꯡꯉꯁꯦ ꯉꯁꯤꯒꯤ ꯑꯣꯏꯅꯀꯣ꯫ ꯀꯥꯔꯠ ꯅꯝꯕꯔ 1, 2, 3꯫ ꯁꯤꯗꯒꯤ ꯑꯃ ꯈꯟꯕꯤꯔꯁꯦꯀꯣ ꯑꯍꯥꯟꯕꯗ꯫ ꯈ꯭ꯋꯥꯏ ꯐꯥꯔꯁꯀꯤꯁꯦꯀꯣ꯫ ꯑꯍꯥꯟꯕꯒꯤꯁꯦꯀꯣ, ꯑꯦꯅꯔꯖꯤ ꯍꯥꯏꯇꯥꯔꯦ, ꯑꯦꯅꯔꯖꯤ ꯑꯣꯏꯔꯣ, ꯄꯦꯁꯟ ꯑꯣꯏꯔꯣ, ꯊꯕꯛ ꯏꯪꯈꯥꯡ ꯇꯧꯅꯤꯡꯕꯁꯦ ꯉꯁꯤꯁꯦ ꯌꯥꯝ ꯐꯖꯅ ꯇꯧꯅꯤꯡꯒꯅꯦꯕ꯫ ꯍꯛꯆꯥꯡꯒꯁꯦ ꯍꯥꯏꯗꯤ ꯇꯧꯅꯤꯡꯕ ꯏꯟꯇꯔꯦꯁ ꯌꯥꯝ ꯂꯩꯕꯗꯣ ꯉꯁꯤꯒꯤ ꯑꯣꯏꯅ ꯍꯥꯏꯔꯒꯗꯤ ꯏꯟꯇꯔꯦꯁ ꯂꯩꯕ, ꯅꯍꯥꯟꯈꯩ ꯁꯨꯝ ꯍꯥꯏꯔꯒꯗꯤ ꯍꯥꯏꯗꯤꯀꯣ, ꯍꯦꯟꯅ ꯇꯧꯅꯤꯡꯕ, ꯍꯦꯟꯅ ꯁꯨꯅꯤꯡꯕ ꯈꯣꯠꯅꯤꯡꯕ ꯑꯗꯨꯃꯥꯏꯅ ꯑꯣꯏꯅ ꯑꯣꯏꯀꯣ꯫ ꯂꯥꯏꯔꯤꯛꯀ ꯍꯥꯏꯔꯒꯁꯨ ꯂꯥꯏꯔꯤꯛꯀꯁꯨ ꯍꯦꯟꯅ ꯄꯥꯅꯤꯡꯕ ꯑꯗꯨꯃꯥꯏꯅ꯫ ꯑꯗꯨꯒꯀꯣ, ꯍꯥꯏꯗꯤ ꯄꯣꯠꯁꯦꯀꯣ, ꯑꯩꯅ ꯉꯁꯤ ꯀꯩꯅꯣꯝꯃ ꯈꯜꯂꯦꯕ, ꯑꯩ ꯉꯁꯤ ꯁꯤ ꯑꯣꯏꯕ ꯌꯥꯏ ꯀꯥꯏꯅ ꯈꯟꯕ, ꯑꯗꯨꯗꯒꯤ ꯍꯦꯟꯅ ꯐꯅ ꯂꯥꯛꯄꯒꯨꯝꯕ ꯑꯗꯨꯃꯥꯏꯅꯁꯨ ꯄꯤꯔꯤꯀꯣ ꯈꯤꯇꯪꯀꯣ꯫ ꯑꯗꯨꯒ ꯑꯅꯤꯁꯤꯅꯀꯣ, ꯑꯅꯤꯁꯨꯕꯩ ꯈꯟꯕꯁꯤꯅ ꯈꯤꯇꯪ ꯍꯥꯏꯗꯤ ꯉꯁꯤꯁꯦ ꯗꯤꯁꯤꯖꯟꯒꯨꯝꯕ ꯂꯧꯕꯁꯦꯀꯣ, ꯍꯥꯏꯗꯤ ꯀꯣꯛꯇꯒꯤ ꯑꯣꯏꯅ ꯂꯧꯕꯗꯣ, ꯃꯥꯏꯟꯗꯒꯤ ꯑꯣꯏꯅ ꯂꯧꯕ ꯑꯗꯨꯃꯥꯏꯅ ꯇꯧꯔꯒ ꯑꯣꯏꯅ ꯑꯣꯏꯀꯣ, ꯍꯥꯏꯗꯤ ꯏꯃꯣꯁꯟꯁ ꯀꯔꯤ ꯀꯔꯥ ꯑꯗꯨꯝꯕ ꯅꯠꯇꯕꯤꯗ꯫ ꯁꯤ ꯐꯩꯀꯣ ꯑꯃꯔꯣꯝꯗ, ꯍꯥꯏꯗꯤ ꯉꯁꯥꯏꯒꯤ ꯑꯩꯈꯣꯏꯅ ꯔꯨꯜ ꯇꯧꯕꯁꯦ ꯑꯃꯨꯛ ꯍꯥꯏꯗꯤ ꯃꯥꯏꯟꯅ ꯔꯨꯜ ꯇꯧꯍꯟꯕꯁꯤꯁꯨ ꯐꯩꯌꯦꯕ ꯑꯩꯈꯣꯏꯒꯤ ꯂꯥꯏꯐꯇ꯫ ꯍꯥꯏꯗꯤ ꯉꯁꯥꯏꯒꯤ ꯊꯃꯣꯏꯗꯒꯤ ꯑꯗꯨꯝ ꯇꯧꯔꯒꯗꯤ ꯍꯥꯏꯗꯤ ꯃꯤꯁꯦ ꯀꯩꯅꯣ ꯇꯧꯕꯁꯨ ꯌꯥꯎꯋꯤꯗꯅ, ꯍꯥꯏꯗꯤ ꯏꯃꯣꯁꯅꯦꯜꯂꯤ ꯑꯣꯏꯕꯁꯦ, ꯏꯃꯣꯁꯅꯦꯜ ꯌꯥꯝ ꯑꯣꯏꯕꯁꯦ ꯍꯥꯏꯗꯤ ꯀꯩ ꯍꯥꯏꯅꯤ, ꯈꯤꯇꯪ ꯁꯣꯏꯕ ꯈꯣꯠꯄꯁꯨ ꯑꯗꯨꯝ ꯌꯥꯎꯋꯦꯅꯀꯣ꯫ ꯑꯗꯨꯝ ꯁꯨꯝ ꯉꯁꯤꯒꯤ ꯑꯣꯏꯅ ꯍꯥꯏꯔꯒꯗꯤ ꯌꯥꯝ ꯁ꯭ꯇꯔꯣꯡ ꯀꯩꯅꯣ ꯑꯃ ꯂꯩꯖꯕꯗꯣ ꯏꯁꯥꯗꯀꯣ꯫ ꯑꯗꯨꯒ ꯑꯍꯨꯝꯁꯨꯕꯁꯤꯅꯀꯣ, ꯍꯥꯏꯗꯤ ꯁꯤꯗꯀꯣ ꯈꯤꯇꯪ ꯑꯀꯤꯕ ꯈꯔ ꯂꯩꯒꯅꯤ ꯉꯁꯤꯒꯤ ꯑꯣꯏꯅ ꯍꯥꯏꯔꯒꯗꯤꯀꯣ, ꯍꯥꯏꯗꯤ ꯁꯨꯝ ꯀꯥꯏꯟ ꯑꯣꯐ ꯍꯥꯏꯗꯤ ꯑꯩꯉꯣꯟꯗ ꯁꯨꯝ ꯍꯥꯏꯗꯤ ꯁꯤꯁꯦ ꯑꯣꯏꯗ꯭ꯔꯒꯗꯤ, ꯌꯥꯗ꯭ꯔꯒꯗꯤ, ꯈꯣꯠꯇ꯭ꯔꯒꯗꯤ ꯍꯥꯏꯅ ꯈꯟꯕꯗꯣ ꯈꯟꯕꯤꯒꯅꯨꯀꯣ꯫ ꯑꯗꯨꯒꯤ ꯄꯣꯠꯇꯣ ꯑꯁꯤꯗ ꯊꯥꯅꯤ ꯂꯥꯛꯏꯁꯦꯀꯣ꯫ ꯗ ꯃꯨꯟ ꯍꯥꯏꯔꯤꯕ ꯀꯥꯔꯠꯁꯦꯀꯣ, ꯍꯥꯏꯗꯤ ꯊꯥꯁꯦ ꯂꯥꯛꯄ ꯃꯇꯝꯗ ꯊꯥꯁꯦ ꯃꯉꯥꯜ ꯄꯤꯗ꯭ꯔꯥ ꯑꯩꯈꯣꯏꯗ? ꯑꯗꯨꯗꯨꯅ ꯍꯥꯏꯗꯤꯀꯣ, ꯊꯥꯁꯤꯅ ꯑꯗꯨꯝ ꯑꯩꯈꯣꯏꯗ ꯃꯉꯥꯜ ꯑꯃ ꯀꯔꯤ ꯑꯃ ꯄꯤꯕꯤꯔꯛꯀꯅꯤ꯫ ꯑꯩꯅ ꯆꯠꯇꯣꯔꯤꯕ ꯂꯝꯕꯤꯗꯣ ꯃꯝꯃꯦꯅꯁꯨ ꯈꯜꯂꯁꯦ, ꯃꯥꯅ ꯃꯉꯥꯜ ꯑꯃ ꯄꯤꯔꯛꯑꯒꯗꯤ ꯍꯥꯏꯗꯤ ꯆꯠꯐꯝꯗꯣ, ꯂꯝꯕꯤꯗꯣ ꯑꯩꯅ ꯆꯠꯇꯣꯏꯁꯦ ꯍꯥꯏꯗꯤ ꯁꯤꯗ ꯆꯠꯇꯣꯏꯅꯦꯗꯣ ꯈꯪꯉꯤꯅ꯫ ꯍꯥꯏꯗꯤ ꯅꯨꯡꯗꯥꯡ ꯑꯍꯤꯡꯗ, ꯍꯥꯏꯗꯤ ꯄꯨꯔꯅꯤꯃꯥꯒꯨꯝꯕꯗꯩ ꯊꯥ ꯊꯣꯛꯇꯕ ꯅꯨꯃꯤꯠꯇ ꯄꯨꯡꯃꯝ ꯃꯝꯃꯤꯅ, ꯍꯥꯏꯗꯤ ꯃꯩ ꯅꯨꯡ ꯀꯔꯤ ꯀꯔꯤ ꯊꯥꯟꯗꯕ ꯃꯇꯝꯁꯤꯗ, ꯑꯗꯣ ꯊꯥ ꯃꯉꯥꯜꯗꯣ ꯂꯩꯔꯒꯗꯤ ꯊꯥꯗꯨꯅ ꯃꯁꯥ ꯃꯊꯟꯇ ꯒꯥꯏꯗ ꯇꯧꯔꯛꯀꯅꯤ ꯍꯥꯏꯕꯅꯦꯕ ꯁꯤꯗ ꯍꯥꯏꯁꯦꯀꯣ꯫ ꯑꯗꯨꯒ ꯍꯥꯏꯗꯤ ꯁꯤꯗꯀꯣ, ꯍꯥꯏꯗꯤ ꯁꯨꯝ ꯏꯃꯣꯁꯅꯦꯜꯂꯤ ꯈꯤꯇꯪ ꯂꯣ ꯐꯤꯜ ꯑꯣꯏꯕ ꯈꯣꯠꯄ ꯂꯩꯀꯣ, ꯋꯥꯔꯤ ꯁꯦꯌꯔ ꯇꯧꯕꯤꯌꯣ ꯃꯤꯉꯣꯟꯗ꯫ ꯋꯥꯔꯤ ꯁꯦꯌꯔ ꯇꯧꯕꯤꯌꯣ ꯍꯥꯏꯗꯤ ꯁꯨꯝ ꯂꯩꯅ ꯏꯃꯥꯟꯅꯕꯤꯅꯤ ꯈꯪꯗꯦ, ꯏꯆꯤꯟ ꯏꯅꯥꯎꯅꯤ ꯈꯪꯗꯦꯀꯣ, ꯁꯨꯝ ꯅꯨꯡꯉꯥꯏꯇꯕ ꯑꯗꯨꯝ ꯂꯤꯊꯣꯛꯑꯣꯕ, ꯑꯗꯨꯝ ꯐꯨꯝꯖꯤꯜꯂ ꯊꯝꯒꯅꯨ ꯏꯁꯥꯗ꯫ ꯑꯗꯨꯒ ꯇꯥꯏꯃꯤꯡꯁꯦꯀꯣ, ꯑꯌꯨꯛꯀꯤ ꯄꯨꯡ 8ꯒ ꯃꯤꯅꯤꯠ 11ꯗꯒꯤꯅ ꯄꯨꯡ 12ꯒ ꯃꯤꯅꯤꯠ 21 ꯐꯥꯎ ꯑꯃ ꯂꯩꯔꯦꯀꯣ, ꯑꯗꯒꯤ 1ꯒ ꯃꯤꯅꯤꯠ 44ꯗꯒꯤꯅ ꯄꯨꯡ 3ꯒ ꯃꯤꯅꯤꯠ 7 ꯐꯥꯎ ꯑꯃ ꯂꯩꯔꯦ, ꯑꯗꯒꯤ 6ꯀ ꯃꯤꯅꯤꯠ 8ꯗꯒꯤꯅ 7ꯀ ꯃꯤꯅꯤꯠ 44 ꯐꯥꯎ ꯑꯃ ꯂꯩꯔꯦ, ꯑꯗꯒꯤ 9ꯒ ꯃꯤꯅꯤꯠ 21ꯗꯒꯤꯅ ꯄꯨꯡ 2ꯒ ꯃꯤꯅꯤꯠ 12 ꯐꯥꯎꯕ, ꯁꯤꯅ ꯅꯣꯡꯉꯥꯜꯂꯝꯗꯥꯏꯀꯣ, ꯅꯨꯡꯗꯥꯡꯒꯤ ꯄꯨꯡ 9ꯒ ꯃꯤꯅꯤꯠ 21ꯗꯒꯤꯅ 2ꯒ ꯃꯤꯅꯤꯠ 12 ꯐꯥꯎꯕ꯫ ꯁꯤꯁꯤꯅ ꯉꯁꯤꯒꯤ ꯑꯣꯏꯅ ꯑꯐꯕ ꯇꯥꯏꯃꯤꯡꯀꯣ꯫ ꯑꯗꯣ ꯁꯤꯗ ꯂꯩꯔꯦ ꯑꯩꯈꯣꯏ ꯉꯁꯤ ꯀꯥꯔꯠ ꯃꯦꯁꯦꯖꯁꯦ, ꯃꯌꯥꯝ꯫ Thank you.